야래 루카께 생으라노 이거 텀어 갈거 텀어 야래 아주 또 보나라네 보나네 봐도 오 아주 거비 시켜들어게 그래 시즌 남 토케세 메모리 오나바 지안한디 ꯍꯌꯦꯡꯋꯥꯏ ꯃꯦꯃꯣꯔꯤ ꯑꯣꯏꯅꯕꯅꯦ ꯂꯥꯟ ꯂꯣꯏꯔꯀꯥꯟꯗꯅꯦ ꯑꯩꯅ ꯚꯤꯗꯤꯑꯣ ꯅꯝꯕꯤꯕꯅꯤ ꯅꯨꯡꯁꯤꯗ꯭ꯔ ꯌꯦꯡꯉꯨꯅ ꯑꯩ ꯑꯃꯨꯛ ꯂꯥꯛꯑꯒ ꯌꯦꯡꯍꯟꯒꯦ ꯂꯥꯟ ꯂꯣꯏꯔꯀꯥꯟꯗ ꯑꯁ ꯑꯗꯨꯗꯤ ꯑꯩꯈꯣꯏꯒ ꯗꯥꯏꯌꯤꯡ ꯇꯧꯔꯀꯥꯟꯗ ꯎꯅꯗꯧ ꯃꯥꯜꯂꯤ ꯗꯥꯏꯌꯤꯡꯒ ꯇꯧ ꯌꯥꯄꯣꯠꯇꯦ ꯀꯥꯏꯗꯩꯅꯣ ꯀꯔꯤꯒꯨꯝꯕ ꯂꯥꯟꯁꯤꯅꯅꯦ ꯌꯥꯄꯣꯠꯇꯦꯍꯦ ꯃꯥꯏ ꯄꯥꯛꯇꯅ ꯉꯝꯈ꯭ꯔꯗꯤꯅꯦ ꯑꯍꯟ ꯑꯣꯏꯁꯜꯂꯕꯅꯤ ꯃꯌꯥꯝꯁꯦ ꯂꯣꯏ ꯄꯥꯎ ꯍꯥꯏꯅꯔꯒꯅꯦ ꯑꯩꯈꯣꯏ ꯑꯃꯨꯛꯇ ꯄꯨꯟꯁꯦ ꯀꯩꯅꯣ ꯇꯧꯁꯦ ꯑꯁꯦꯡꯕ ꯑꯩꯈꯣꯏ ꯀꯣꯏꯕ ꯑꯗꯨꯝ ꯂꯥꯛꯑꯗꯝ ꯈꯥꯃꯦꯟ ꯑꯁꯤꯟꯕꯤ ꯀꯩ ꯈꯔ ꯍꯥꯞꯄ ꯍꯥꯎꯗꯨꯒ ꯁꯤꯅ ꯑꯩꯈꯣꯏ ꯄꯨꯖꯥꯔꯤꯅꯤ ꯀꯔꯤ ꯊꯣꯡꯉꯤꯒꯦ ꯌꯦꯟ ꯑꯃꯨꯛ ꯊꯣꯡꯉꯤꯔꯣ ꯀꯣꯟꯅꯗ꯭ꯔꯦ ꯀꯣꯟꯅꯠꯇ꯭ꯔꯥ ꯑꯩꯈꯣꯏꯗꯤ ꯃꯤꯗꯣ ꯌꯥꯝꯕꯅꯤꯅꯀꯣ ꯆꯥꯔꯦꯗꯅ ꯑꯗꯣ ꯌꯥꯝꯕꯁꯨꯗ ꯍꯧꯖꯤꯛꯀꯤꯁꯨ ꯀꯩꯅꯣ ꯁꯀꯨꯟꯇꯂꯥ ꯊꯕꯛ ꯐꯕꯤꯅꯤ ꯉꯁꯥꯏ ꯂꯩꯔꯛꯈꯤꯕꯅꯦ ꯀꯥꯏ ꯄꯤꯈꯔꯦ ꯄꯜꯂꯦ ꯑꯁ ꯑꯩꯗꯤ ꯅꯣꯏꯁꯦ ꯌꯥꯝ ꯐꯩ ꯁꯧꯁꯨ ꯂꯥꯡꯗꯦꯗ ꯌꯥꯝ ꯇꯧ